ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕ ꯍꯥꯏꯗꯨꯅ ꯑꯅꯧꯕ ꯐꯨꯡꯒꯥ ꯋꯥꯔꯤ ꯃꯆꯥ ꯑꯅꯤꯈꯛꯇꯪ ꯄꯨꯗꯨꯅ ꯂꯥꯛꯆꯔꯤ꯫ ꯑꯍꯥꯟꯕ ꯑꯣꯏꯅ ꯂꯧꯈꯠꯆꯔꯤꯕ ꯐꯨꯡꯒꯥ ꯋꯥꯔꯤ ꯃꯆꯥ ꯑꯁꯤꯒꯤ ꯃꯃꯤꯡ ꯍꯛꯆꯦꯠ ꯆꯒꯦꯝꯄꯣꯝꯕ꯫ ꯍꯛꯆꯦꯠ ꯆꯒꯦꯝꯄꯣꯝꯕ ꯍꯥꯏꯔꯤꯕ ꯐꯨꯡꯒꯥ ꯋꯥꯔꯤ ꯃꯆꯥ ꯑꯁꯤ ꯍꯥꯟꯅ ꯇꯥꯃꯤꯟꯅꯔꯁꯤ꯫ ꯊꯥꯏꯅ ꯃꯃꯥꯡꯉꯩꯗ ꯃꯀꯨ ꯃꯅꯦꯝꯅ ꯌꯥꯝꯅ ꯂꯨꯅ ꯇꯧꯖꯕ ꯅꯤꯉꯣꯜ ꯃꯋꯥ ꯑꯄꯪꯕ ꯑꯃ ꯂꯩꯔꯝꯃꯤ꯫ ꯃꯅꯦꯝꯅ ꯃꯆꯥꯅꯨꯄꯤꯒꯤꯗ ꯂꯥꯛꯄ ꯈꯨꯗꯤꯡꯒꯤ ꯍꯥꯎꯔꯕꯁꯨ ꯍꯥꯎꯇ꯭ꯔꯕꯁꯨ ꯆꯥꯛ ꯆꯔꯥ ꯑꯃꯗꯤ ꯍꯦꯛꯇ ꯆꯥꯈꯤ꯫ ꯏꯌꯥꯅꯨꯄꯥꯗꯤ ꯑꯃꯨꯛꯇꯁꯨ ꯂꯥꯛꯇꯦ꯫ ꯆꯥꯛ ꯏꯟꯁꯥꯡ ꯄꯤꯖꯅꯤꯡꯕꯃꯛꯇ ꯂꯩꯔꯕꯁꯨ ꯄꯤꯖꯕ ꯉꯝꯗꯦ꯫ ꯑꯗꯨꯅ ꯃꯆꯥꯅꯨꯄꯤꯇꯕꯨ ꯂꯨꯅ ꯆꯥꯟꯅ ꯇꯧꯏ, ꯑꯩꯕꯨꯗꯤ ꯇꯧꯕꯤꯗꯦ ꯁꯣꯏꯗꯅ ꯍꯥꯏꯔꯝꯒꯅꯤ꯫ ꯑꯗꯨꯅꯅꯦ, ꯅꯣꯡꯃ ꯃꯌꯥꯅꯨꯄꯥꯒꯤꯗ ꯂꯥꯛꯄꯗ ꯃꯌꯥꯅꯨꯄꯥ ꯂꯩꯔꯝꯗꯗꯨꯅ ꯃꯆꯥꯅꯨꯄꯤꯗ, "ꯏꯕꯨꯡꯉꯣꯗꯣ ꯍꯌꯦꯡ ꯑꯩꯈꯣꯏꯒꯤꯗ ꯂꯥꯛꯎ, ꯑꯌꯨꯛꯇ ꯆꯥꯛ ꯆꯔꯥ ꯑꯃꯇꯪ ꯆꯥꯃꯤꯟꯅꯁꯤ ꯍꯥꯏꯌꯨ" ꯍꯥꯏꯔꯝꯂꯒ ꯅꯨꯄꯤꯒꯤ ꯃꯃꯥꯗꯣ ꯍꯟꯈ꯭ꯔꯦ꯫ ꯅꯨꯡꯊꯤꯜ ꯅꯨꯃꯤꯗꯥꯡꯋꯥꯏꯔꯝ ꯃꯥꯒꯤ ꯅꯨꯄꯥꯅ ꯍꯜꯂꯛꯂꯕꯗ ꯅꯨꯄꯤ ꯑꯗꯨꯅ ꯍꯥꯏꯔꯛꯏ, "ꯏꯃꯥ ꯂꯥꯛꯂꯝꯃꯤ꯫ ꯃꯈꯣꯏ ꯇꯌꯥꯏꯕꯨ ꯏꯃꯥꯅ ꯑꯃꯨꯛꯇ ꯆꯥꯛ ꯆꯥꯃꯤꯟꯅꯁꯤ, ꯂꯥꯛꯇꯕ ꯌꯥꯗꯦ ꯍꯥꯏꯔꯝꯕꯅꯤ꯫" ꯋꯥꯁꯦ ꯇꯥꯕꯗ, "ꯑꯕꯣꯛꯅ ꯍꯥꯏꯔꯝꯕꯗꯕꯨ ꯆꯠꯇꯕ ꯌꯥꯕ꯭ꯔꯣ? ꯍꯧꯖꯤꯛꯃꯛ ꯆꯠꯂꯒꯦ" ꯍꯥꯏꯗꯨꯅ ꯑꯄꯪ ꯑꯗꯣ ꯆꯠꯀꯗꯕꯒꯤ ꯁꯦꯝ ꯁꯥꯔꯛꯄꯗ ꯃꯥꯒꯤ ꯅꯨꯄꯤꯅ, "ꯉꯥꯏꯈꯣ ꯅꯨꯄꯥ, ꯅꯪꯕꯨ ꯐꯤꯡꯈꯤꯅꯣ꯫ ꯏꯃꯥꯅ ꯍꯥꯏꯔꯝꯕꯗꯣ ꯍꯌꯦꯡ ꯍꯥꯏꯕꯅꯦ, ꯍꯧꯖꯤꯛ ꯍꯥꯏꯕ ꯅꯠꯇꯤꯌꯦ꯫ ꯍꯌꯦꯡ ꯑꯌꯨꯛ ꯆꯠꯂꯣꯕ, ꯆꯥꯛ ꯆꯥꯕꯗꯣ꯫" "ꯑꯣ, ꯍꯌꯦꯡ ꯑꯌꯨꯛ ꯍꯥꯏꯕ ꯑꯣꯏꯔꯦ꯫ ꯐꯔꯦ, ꯐꯔꯦ, ꯍꯌꯦꯡ ꯆꯠꯂꯒꯦ" ꯍꯥꯏꯗꯨꯅ ꯑꯄꯪꯕꯗꯣ ꯅꯨꯡꯉꯥꯏꯇꯅ ꯁꯨꯞꯊꯅ ꯂꯩꯔꯦ꯫ ꯅꯣꯡꯉꯥꯜꯂꯦ꯫ ꯑꯄꯪꯗꯣ ꯑꯌꯨꯛ ꯉꯟꯇꯥ ꯍꯧꯒꯠꯇꯨꯅ ꯃꯆꯤꯟ ꯃꯌꯥ ꯁꯦꯡꯗꯣꯛꯂꯦ꯫ ꯑꯗꯨꯗꯒꯤ ꯌꯣꯠꯄꯥꯛ ꯄꯥꯏꯗꯨꯅ ꯍꯨꯃꯥꯡ ꯇꯥꯕ ꯃꯈꯩ ꯏꯪꯈꯣꯜ ꯇꯧꯔꯝꯂꯒ ꯁꯦꯡꯅ ꯏꯔꯨꯖꯊꯣꯛꯂꯦ꯫ ꯑꯗꯨꯒ ꯃꯐꯤ ꯃꯔꯣꯜ ꯁꯦꯠꯆꯤꯜꯂꯒ ꯃꯇꯥꯡ ꯆꯥꯔꯦ ꯍꯥꯏꯕ ꯃꯇꯝ ꯑꯗꯨꯗ ꯃꯅꯦꯝꯕꯣꯛꯀꯤ ꯌꯨꯝꯗ ꯆꯥꯛ ꯆꯥꯕ ꯂꯥꯛꯂꯝꯃꯤ꯫ ꯃꯅꯦꯝꯕꯣꯛꯅ, "ꯏꯕꯨꯡꯉꯣ, ꯅꯪ ꯂꯥꯛꯂꯦꯗꯅ, ꯅꯨꯡꯉꯥꯏꯔꯦꯗ, ꯐꯝꯃꯨ, ꯐꯝꯃꯨ, ꯆꯥꯛꯇꯤ ꯉꯁꯥꯏꯅ ꯂꯣꯏꯔꯕꯅꯤ꯫ "ꯅꯪ ꯂꯥꯛꯇ꯭ꯔꯤ, ꯊꯤꯗꯣꯛꯂꯒ ꯏꯪꯒꯅꯤ ꯍꯥꯏꯗꯨꯅ ꯊꯤꯗꯣꯛꯇꯕꯅꯤ꯫ ꯊꯤꯔꯒꯦ, ꯊꯤꯔꯒꯦ" ꯍꯥꯏꯗꯨꯅ ꯃꯌꯥꯅꯨꯄꯥ ꯑꯗꯨꯕꯨ ꯍꯔꯥꯎ ꯇꯌꯥꯝ ꯇꯧꯗꯨꯅ ꯐꯝꯍꯜꯂꯒ ꯃꯅꯦꯝꯕꯣꯛꯇꯣ ꯆꯥꯛꯁꯪꯗ ꯆꯪꯈꯤꯗꯨꯅ ꯃꯌꯥꯒ ꯃꯥꯒꯤ ꯅꯨꯄꯥꯒꯒ ꯆꯥꯛ ꯄꯨꯈꯝ ꯑꯅꯤ ꯊꯤꯔꯒ ꯋꯥꯏ ꯇꯩꯗꯨꯅ ꯊꯝꯂꯤꯕ ꯆꯥꯛ ꯆꯥꯐꯝ ꯑꯗꯨꯗ ꯊꯥꯡꯗꯣꯛꯇꯨꯅ ꯊꯝꯂꯦ꯫ ꯑꯁꯨꯝꯅ ꯊꯧꯔꯥꯡ ꯄꯨꯝꯅꯃꯛ ꯂꯣꯏꯔꯒ ꯃꯌꯥꯒ ꯃꯥꯒꯤ ꯅꯨꯄꯥꯒ ꯀꯧꯁꯤꯟꯗꯨꯅ ꯐꯝꯍꯜꯂꯦ꯫ ꯆꯥꯛ ꯆꯥꯕ ꯍꯧꯔꯦ꯫ ꯃꯅꯦꯝꯕꯣꯛꯅ, "ꯏꯕꯨꯡꯉꯣ, ꯋꯥꯌꯣꯡ ꯆꯥꯕ ꯑꯦꯟꯁꯥꯡ ꯅꯠꯇꯦꯗ, ꯂꯩꯕ ꯂꯩꯇꯕ ꯊꯤꯗꯅꯅꯦ, ꯄꯤꯖꯅꯤꯡꯗꯨꯅ ꯍꯦꯛꯇ ꯀꯧꯕꯅꯤ" ꯍꯥꯏꯗꯨꯅ ꯑꯋꯥꯠ ꯑꯄꯥ ꯌꯦꯡ ꯌꯦꯡꯗꯨꯅ ꯂꯩ꯫ ꯅꯨꯃꯤꯠꯇꯨꯒꯤ ꯑꯦꯟꯁꯥꯡ ꯑꯗꯣ ꯅꯤꯉꯣꯜ ꯃꯋꯥ ꯑꯗꯨꯗ ꯑꯣꯟꯊꯣꯛꯅ ꯍꯥꯎꯅ ꯊꯣꯛꯎꯔꯕꯣꯏꯔꯦ꯫ ꯆꯥꯛ ꯑꯦꯟꯁꯥꯡ ꯍꯥꯞꯄ ꯆꯥꯔ ꯇꯧꯗꯨꯅ ꯐꯅ ꯌꯥꯝꯅ ꯆꯥꯁꯤꯜꯂꯝꯃꯤ꯫ ꯑꯗꯨꯗꯒꯤ ꯆꯥꯅ ꯆꯥꯅ ꯃꯥꯅ ꯃꯅꯦꯝꯕꯣꯛꯇ ꯍꯪꯂꯛꯏ, "ꯉꯁꯤꯒꯤ ꯑꯦꯟꯁꯥꯡ ꯑꯁꯦ ꯑꯣꯟꯊꯣꯛꯅ ꯍꯥꯎꯈ꯭ꯔꯦ꯫ ꯑꯩꯗꯤ ꯑꯁꯤꯒꯨꯝꯕ ꯑꯦꯟꯁꯥꯡꯗꯤ ꯑꯃꯨꯛꯇ ꯆꯥꯖꯗ꯭ꯔꯤ꯫ ꯉꯥꯅ ꯀꯩꯗꯧꯔꯨꯅꯤ?" ꯋꯥꯗꯣ ꯇꯥꯕꯗ ꯆꯥꯛ ꯆꯥꯔꯤꯕ ꯅꯨꯄꯥ ꯑꯗꯨꯒ ꯆꯥꯛ ꯊꯣꯡꯂꯤꯕꯤ ꯅꯨꯄꯤ ꯑꯗꯨꯒ ꯃꯀꯨ ꯃꯅꯦꯝ ꯑꯅꯤ ꯑꯗꯣ ꯃꯉꯛ ꯍꯥꯏꯒꯠꯇꯨꯅ ꯍꯥꯏꯔꯞ ꯌꯦꯡꯅꯔꯒ ꯍꯔꯥꯎ ꯃꯣꯃꯣꯟ ꯇꯧꯅꯩ꯫ ꯅꯤꯉꯣꯜ ꯃꯋꯥꯅ ꯑꯃꯨꯛꯁꯨ ꯍꯥꯏꯔꯛꯏ, "ꯑꯕꯣꯛ, ꯉꯁꯤꯒꯤ ꯑꯦꯟꯁꯥꯡ ꯑꯁꯤꯕꯨ ꯀꯔꯤ ꯑꯦꯟꯁꯥꯡ ꯀꯧꯕꯒꯦ? ꯑꯩꯗꯤ ꯃꯁꯤ ꯉꯥꯛꯇꯕꯨ ꯆꯥꯖꯅꯤꯡꯏ꯫" "ꯏꯕꯨꯡꯉꯣ, ꯐꯛꯆꯦꯠ ꯆꯒꯦꯝ ꯄꯣꯝꯕ ꯀꯧꯏ꯫ ꯍꯥꯎꯕ꯭ꯔꯣ?" "ꯏꯄꯥ ꯏꯄꯨꯅ ꯈꯪꯅꯤ, ꯑꯣꯟꯊꯣꯛꯅ ꯍꯥꯎꯈ꯭ꯔꯦ꯫" ꯑꯁꯨꯝ ꯋꯥꯔꯤ ꯁꯥꯅ ꯁꯥꯅ ꯆꯥꯛ ꯆꯥꯕꯗꯣ ꯂꯣꯏꯔꯗꯨꯅ ꯌꯦꯅꯈꯥꯗ ꯊꯣꯛꯇꯨꯅ ꯆꯤꯟ ꯇꯦꯡꯂꯨꯔꯒ ꯏꯃꯨꯡꯗ ꯑꯃꯨꯛ ꯍꯟꯖꯤꯜꯂꯛꯇꯨꯅ ꯐꯝꯂꯔꯦ꯫ ꯆꯥꯛ ꯇꯣꯛꯇꯨꯅ ꯍꯥꯝꯗꯣꯛꯂꯨꯔꯕ ꯃꯈꯨꯠꯇꯣ ꯃꯅꯝ ꯅꯝꯂꯨꯕꯗ ꯐꯛꯆꯦꯠ ꯆꯒꯦꯝ ꯄꯣꯝꯕꯒꯤ ꯃꯅꯝ ꯑꯗꯨꯗ ꯑꯗꯨꯝ ꯅꯝꯗꯨꯅ ꯂꯩꯔꯦ꯫ ꯃꯅꯦꯝꯕꯣꯛꯅ ꯀ꯭ꯋꯥꯔꯨꯕꯥꯛꯇꯒꯤ ꯃꯅꯥ ꯀ꯭ꯋꯥ ꯂꯧꯊꯣꯛꯇꯨꯅ ꯀ꯭ꯋꯥ ꯃꯇꯞ ꯑꯃ ꯐꯖꯅ ꯇꯞꯂꯒ ꯃꯌꯥꯅꯨꯄꯥ ꯑꯗꯨꯗ ꯄꯤꯔꯦ꯫ ꯃꯌꯥꯅꯨꯄꯥꯅ ꯀ꯭ꯋꯥ ꯑꯗꯣ ꯃꯆꯤꯟꯗ ꯍꯨꯛꯆꯤꯜꯂꯒ ꯆꯠꯂꯒꯦ ꯍꯥꯏꯗꯨꯅ ꯃꯀꯨꯕꯣꯛ ꯃꯅꯦꯝꯕꯣꯛ ꯑꯅꯤꯕꯨ ꯈꯨꯔꯨꯝꯂꯝꯂꯒ ꯃꯌꯨꯝ ꯇꯥꯟꯅ ꯄ꯭ꯔꯞ ꯄ꯭ꯔꯞ ꯂꯥꯛꯂꯦ꯫ ꯉꯁꯥꯏꯒꯤ ꯃꯉꯣꯟꯗ ꯌꯥꯝꯅ ꯍꯥꯎꯅ ꯊꯣꯛꯈꯤꯕ ꯐꯛꯆꯦꯠ ꯆꯒꯦꯝ ꯄꯣꯝꯕ ꯍꯥꯏꯕꯗꯣ ꯑꯄꯪꯅ ꯀꯥꯎꯅꯤ ꯍꯥꯏꯗꯨꯅ ꯐꯛꯆꯦꯠ, ꯐꯛꯆꯦꯠ ꯍꯥꯏꯗꯨꯅ ꯂꯥꯛꯄꯗ ꯂꯝꯕꯤꯗ ꯊꯣꯛ ꯍꯦꯛ ꯈꯨꯗꯤ ꯊꯤꯗꯨꯅ ꯇꯨꯕꯗꯒꯤ ꯉꯁꯥꯏ ꯃꯆꯤꯟꯗ ꯍꯥꯏ ꯍꯥꯏꯗꯨꯅ ꯂꯥꯛꯄ ꯐꯛꯆꯦꯠ ꯍꯥꯏꯕꯗꯣ ꯊꯣꯛ ꯑꯣꯟꯊꯣꯛꯈꯤꯗꯨꯅ ꯆꯦꯐꯛ, ꯆꯦꯐꯛ ꯍꯥꯏꯗꯨꯅ ꯁꯣꯜꯂꯝꯃꯤ꯫ ꯉꯥꯏꯍꯥꯛ ꯑꯁꯨꯝ ꯍꯥꯏꯔꯛꯄꯗ ꯃꯥꯜꯂꯛꯇ꯭ꯔꯗꯨꯅ ꯃꯅꯦꯝꯕꯣꯛꯀꯤꯗ ꯆꯦꯜꯂꯛꯂꯒ ꯉꯁꯥꯏꯒꯤ ꯑꯦꯟꯁꯥꯡ ꯑꯗꯨꯕꯨ ꯀꯔꯤ ꯄꯣꯝꯕ ꯍꯥꯏꯕꯅꯣ ꯍꯥꯏꯗꯨꯅ ꯑꯃꯨꯛ ꯍꯪꯂꯨꯕꯗ ꯃꯅꯦꯝꯕꯣꯛꯅ ꯐꯛꯆꯦꯠ, ꯐꯛꯆꯦꯠ ꯆꯒꯦꯝ ꯄꯣꯝꯕ ꯍꯥꯏꯗꯨꯅꯅꯦ ꯇꯥꯛꯄꯤꯔꯛꯏ꯫ ꯑꯄꯪꯅ ꯐꯛꯆꯦꯠ ꯍꯥꯏꯕꯗꯣ ꯀꯥꯎꯗꯅꯅꯕ ꯃꯆꯤꯟꯗ ꯃꯨꯔꯨꯝ ꯃꯨꯔꯨꯝ ꯁꯣꯜꯂꯒ ꯆꯦꯛꯁꯤꯟꯅ ꯂꯥꯛꯇꯨꯅ ꯃꯌꯨꯝ ꯌꯧꯔꯛꯂꯦ꯫ ꯃꯌꯨꯝ ꯌꯧꯔꯒ ꯑꯄꯪꯅ ꯃꯥꯒꯤ ꯅꯨꯄꯤꯗ ꯍꯥꯏꯕ ꯑꯣꯏꯔꯦ, "ꯉꯁꯤ ꯑꯕꯣꯛꯅ ꯑꯣꯟꯊꯣꯛꯅ ꯍꯥꯎꯈ꯭ꯔꯕ ꯑꯦꯟꯁꯥꯡ ꯑꯃ ꯄꯤꯖꯔꯛꯄꯗꯨꯗꯤ ꯑꯩꯗꯤ ꯀꯌꯥꯝ ꯆꯥꯈ꯭ꯔꯦ꯫" ꯃꯗꯣ ꯇꯥꯕꯗ ꯃꯥꯒꯤ ꯅꯨꯄꯤꯅ, "ꯀꯔꯤ ꯑꯦꯟꯁꯥꯡꯅꯣꯅꯦ ꯄꯤꯖꯔꯛꯏꯕꯣ?" ꯍꯥꯏꯗꯨꯅ ꯍꯪꯂꯨꯕꯗ ꯑꯄꯪꯗꯣ ꯐꯛꯆꯦꯠ ꯍꯥꯏꯕꯗꯣ ꯑꯃꯨꯛ ꯀꯥꯎꯊꯣꯛꯈ꯭ꯔꯦ꯫ ꯀꯥꯎꯏ ꯍꯥꯏꯕꯗꯤ ꯏꯀꯥꯏꯔꯗꯨꯅ ꯊꯌꯥꯏꯅꯅ, "ꯑꯦ, ꯍꯥꯏꯗꯣꯛꯑꯣꯏ, ꯍꯣꯔꯦꯟ ꯅꯨꯃꯤꯗꯥꯡ ꯊꯣꯡꯁꯤ, ꯑꯩ ꯑꯦꯟꯁꯥꯡ ꯁꯦꯝꯒꯦ" ꯍꯥꯏꯗꯨꯅ ꯑꯦꯟꯁꯥꯡ ꯃꯃꯤꯡ ꯍꯥꯏꯗꯣꯛꯇ꯭ꯔꯦ꯫ ꯅꯨꯃꯤꯗꯥꯡ ꯑꯣꯏꯔꯛꯂꯗꯨꯅ ꯑꯄꯪꯒꯤ ꯅꯨꯄꯤ ꯑꯗꯣ ꯆꯥꯛꯁꯪꯗ ꯆꯥꯛ ꯊꯣꯡꯕ ꯆꯪꯈ꯭ꯔꯦ꯫ ꯃꯥꯅ ꯆꯥꯛꯁꯪꯗ ꯆꯪꯈꯤꯕ ꯎꯕꯗ ꯑꯄꯪꯅ, "ꯑꯣ, ꯆꯥꯛ ꯊꯣꯡꯒꯠꯂꯣ, ꯑꯩ ꯑꯦꯟꯁꯥꯡ ꯁꯦꯝꯃꯛꯀꯦ" ꯍꯥꯏꯗꯨꯅ ꯊꯥꯡꯖꯧ ꯑꯃ ꯄꯥꯏꯗꯨꯅ ꯊꯣꯛꯈ꯭ꯔꯒ ꯃꯥꯡꯒꯣꯟꯗ ꯉꯥꯔꯤꯕ ꯃꯈꯣꯏꯒꯤ ꯀꯧꯅꯥ ꯐꯛ ꯃꯆꯥ ꯑꯃꯇꯪ ꯂꯩꯖꯕꯗꯣ ꯃꯀꯛ ꯃꯀꯛ ꯀꯛꯊꯠꯂꯒ ꯑꯦꯟꯁꯥꯡꯅꯤ ꯍꯥꯏꯗꯨꯅ ꯄꯨꯁꯤꯜꯂꯛꯂꯦ꯫ ꯃꯗꯣ ꯎꯕꯗ ꯅꯨꯄꯤ ꯑꯗꯣ ꯄꯨꯡꯉꯛ ꯉꯛꯈ꯭ꯔꯦ꯫ ꯑꯄꯪꯅ, "ꯃꯁꯤ ꯆꯒꯦꯝ ꯄꯣꯝꯃꯨ, ꯉꯁꯥꯏ ꯑꯕꯣꯛꯅ ꯊꯣꯡꯕꯗꯣ ꯑꯁꯤꯅꯤ, ꯑꯣꯟꯊꯣꯛꯅ ꯍꯥꯎꯈ꯭ꯔꯦ꯫" ꯋꯥꯗꯣ ꯇꯥꯕꯗ ꯅꯨꯄꯤ ꯑꯗꯨꯅ ꯐꯛ ꯑꯣꯏꯔꯕꯁꯨ ꯃꯨꯟꯅꯕꯨ ꯐꯨꯠꯂꯕꯗꯤ ꯇꯣꯏꯔꯝꯕ ꯌꯥꯏ ꯈꯟꯕꯗꯒꯤ ꯑꯗꯨꯝ ꯊꯣꯡꯖꯤꯜꯂꯦ꯫ ꯆꯥꯛ ꯊꯣꯡꯕ ꯂꯣꯏꯔꯗꯨꯅ ꯄꯨꯈꯝ ꯄꯨꯈꯝꯗ ꯊꯤꯗꯣꯛꯂꯦ꯫ ꯆꯒꯦꯝ ꯑꯄꯣꯝꯕꯗꯨꯁꯨ ꯇꯦꯡꯀꯣꯠꯇ ꯍꯥꯞꯄꯒ ꯆꯥꯛ ꯆꯥꯐꯝꯗ ꯊꯥꯡꯗꯣꯛꯇꯨꯅ ꯊꯝꯂꯦ꯫ ꯑꯄꯪꯗꯣ ꯆꯥꯛ ꯃꯅꯥꯛꯇ ꯐꯝꯂꯒ ꯆꯥꯕ ꯍꯧꯔꯦ꯫ ꯆꯥꯛ ꯑꯗꯣ ꯆꯥꯛꯈꯣꯝ ꯑꯃ ꯍꯨꯛꯂꯒ ꯐꯛꯆꯦꯠ ꯆꯒꯦꯝ ꯄꯣꯝꯕꯗꯣ ꯇꯦꯡꯀꯣꯠꯇꯒꯤ ꯂꯧꯔꯒ ꯐ꯭ꯔꯨꯠ ꯐ꯭ꯔꯨꯠ ꯂꯥꯎꯅ ꯍꯦꯛ ꯆꯤꯡꯈꯠꯂꯨꯕꯗ ꯇꯣꯏꯌꯨ ꯌꯥꯗ꯭ꯔꯕ ꯐꯛ ꯃꯆꯦꯠꯁꯤꯡ ꯑꯗꯨꯅ ꯃꯈꯅꯥꯎꯗ ꯄꯟꯗꯨꯅ ꯂꯩꯔꯝꯃꯤ꯫ ꯑꯄꯪ ꯑꯗꯣ ꯌꯣꯠꯁꯤꯟꯕꯁꯨ ꯌꯥꯗ, ꯑꯣꯊꯣꯛꯄꯁꯨ ꯌꯥꯗ, ꯁꯣꯔ ꯍꯣꯟꯕ ꯌꯥꯗꯗꯨꯅ ꯃꯃꯤꯠ ꯉ꯭ꯔꯣꯡ ꯉ꯭ꯔꯣꯡ ꯑꯣꯟꯈꯠꯂꯒ ꯑꯣꯛ ꯑꯥꯛ ꯇꯧꯗꯨꯅ ꯂꯩꯔꯦ꯫ ꯃꯗꯨꯗ ꯃꯥꯒꯤ ꯅꯨꯄꯤ ꯑꯗꯣ ꯆꯦꯟꯁꯤꯜꯂꯛꯂꯒ, ꯇꯧꯐꯝ ꯈꯪꯗ꯭ꯔꯗꯨꯅ ꯃꯈꯨꯠꯇ ꯄꯥꯏꯔꯤꯕ ꯈꯥꯕꯩ ꯑꯗꯨꯅ ꯃꯄꯨꯔꯣꯏꯕꯒꯤ ꯃꯌꯥ ꯃꯅꯨꯡꯗ ꯀ꯭ꯔꯣꯛ ꯀ꯭ꯔꯣꯛ ꯑꯣꯠꯇꯨꯅ ꯍꯛꯆꯦꯠꯁꯤꯡ ꯑꯗꯣ ꯂꯣꯏꯅ ꯂꯧꯊꯣꯛꯂꯦ꯫ ꯑꯗꯨꯗꯒꯤ ꯑꯄꯪ ꯑꯗꯣ ꯁꯣꯔ ꯍꯣꯟꯕ ꯌꯥꯔꯗꯨꯅ ꯆꯅꯤꯡ ꯇꯥꯔꯦ꯫ "ꯏꯁ! ꯁꯤꯔꯝꯒꯗꯧꯏꯗ" ꯍꯥꯏꯗꯨꯅ ꯆꯥꯛꯀ ꯑꯃꯠꯇ ꯆꯥꯗꯅ ꯄꯨꯛ ꯍꯧꯒꯠꯇꯨꯅ ꯃꯆꯤꯟ ꯇꯦꯡꯊꯣꯛꯂꯒ ꯐꯃꯨꯡꯗ ꯆꯪꯈ꯭ꯔꯦ꯫ ꯑꯔꯨꯕ ꯊꯕꯛ ꯑꯃꯠꯇ ꯈꯪꯂꯝ ꯈꯪꯐꯥꯠꯇꯅ ꯈꯨꯠ ꯈꯛ ꯊꯥꯔꯨꯕ ꯍꯧꯅꯗꯦ꯫ ꯅꯨꯄꯤ ꯑꯗꯨꯅ ꯎꯄꯥꯏ ꯑꯃ ꯇꯧꯗꯨꯅ ꯃꯈꯅꯥꯎꯗꯒꯤ ꯐꯛ ꯃꯆꯦꯠꯁꯤꯡ ꯑꯗꯣ ꯂꯧꯊꯣꯛꯂꯤꯕꯗꯣ ꯂꯧꯊꯣꯛꯂꯝꯗ꯭ꯔꯕ ꯑꯄꯪ ꯑꯗꯣ ꯑꯗꯨꯝ ꯆꯥꯛꯈꯨꯃꯥꯡꯗ ꯁꯤꯔꯝꯂꯒꯗꯕꯅꯤ꯫ ꯍꯧꯖꯤꯛ ꯑꯃꯨꯛ ꯑꯔꯣꯏꯕꯗ ꯅꯥꯄꯜ ꯀꯥꯔꯕ ꯀ꯭ꯋꯥꯛ ꯍꯥꯏꯕ ꯐꯨꯡꯒꯥ ꯋꯥꯔꯤ ꯃꯆꯥ ꯑꯃ ꯑꯃꯨꯛ ꯇꯥꯃꯤꯟꯅꯔꯁꯤ꯫ ꯍꯤꯟꯗꯨꯒꯤ ꯂꯥꯏꯔꯤꯛꯁꯤꯡꯗ ꯌꯥꯝꯅ ꯅꯥꯄꯜ ꯇꯧꯕ, ꯃꯤꯒꯤ ꯂꯨꯈꯥꯛꯅꯆꯤꯡꯕ ꯁꯥ ꯉꯥ ꯌꯥꯝꯅ ꯆꯥꯗꯨꯅ ꯃꯄꯥꯡꯒꯜ ꯀꯜꯂꯕ ꯀ꯭ꯋꯥꯛ ꯑꯃꯅ ꯃꯉꯣꯟꯗꯒꯤ ꯍꯦꯟꯅ ꯃꯄꯥꯡꯒꯜ ꯀꯜꯂꯕ ꯀꯪꯉꯥ ꯑꯃꯗ ꯁꯥꯡꯅ ꯄꯥꯏꯕꯗ ꯂꯝꯖꯦꯟ ꯇꯥꯟꯅꯁꯤ ꯍꯥꯏꯗꯨꯅ ꯀꯔꯦꯝꯅꯗꯨꯅ ꯎꯁꯤꯠꯇꯕ ꯎꯠꯇꯨꯅ ꯁꯤꯡꯅꯔꯕꯗ ꯃꯄꯨꯟꯁꯤ ꯂꯣꯝꯒꯦ ꯇꯧꯔꯝꯕꯗꯒꯤ ꯀꯪꯉꯥ ꯑꯗꯨꯅ ꯃꯍꯥꯛꯄꯨ ꯀꯟꯕꯤꯈꯤꯕꯒꯤ ꯄꯥꯎꯇꯥꯛꯅ ꯊꯜꯂꯕ ꯋꯥꯔꯤ ꯑꯃ ꯑꯩꯈꯣꯏꯅ ꯆꯍꯤ 5000ꯔꯣꯝꯒꯤ ꯃꯃꯥꯡꯗ ꯏꯔꯝꯕ ꯂꯥꯏꯔꯤꯛꯁꯤꯡꯗꯒꯤ ꯊꯦꯡꯅꯩ꯫ ꯋꯥꯔꯤ ꯑꯗꯨꯗꯤ ꯃꯤꯅꯨꯡꯁꯤ ꯈꯪꯕ ꯅꯨꯄꯥ ꯑꯃ ꯃꯆꯥ ꯃꯌꯥꯝ ꯑꯃꯒ ꯂꯣꯏꯅꯅ ꯁꯃꯨꯗ꯭ꯔ ꯃꯄꯥꯜ ꯑꯃꯗ ꯂꯩꯔꯝꯃꯤ꯫ ꯃꯈꯣꯏꯒꯤ ꯊꯕꯛꯇꯤ ꯂꯂꯣꯟ ꯏꯇꯤꯛ ꯇꯧꯕꯅꯤ꯫ ꯃꯈꯣꯏ ꯂꯥꯏꯔꯤꯛ ꯂꯥꯏꯁꯨꯗꯤ ꯍꯩꯇꯦ, ꯂꯧꯁꯤꯡ ꯌꯥꯝꯅ ꯁꯤꯡꯕꯁꯨ ꯅꯠꯇꯦ꯫ ꯃꯈꯣꯏꯒꯤ ꯃꯌꯨꯝ ꯃꯌꯥꯗ ꯀ꯭ꯋꯥꯛ ꯑꯃ ꯃꯈꯣꯏꯒꯤ ꯌꯨꯝ ꯏꯪꯈꯣꯜꯗ ꯍꯧꯕ ꯎ ꯄꯥꯝꯕꯤ ꯑꯃꯗ ꯃꯍꯨꯝ ꯁꯥꯗꯨꯅ ꯂꯩꯔꯝꯃꯤ꯫ ꯀ꯭ꯋꯥꯛ ꯑꯗꯣ ꯃꯈꯣꯏꯒꯤ ꯂꯨꯈꯥꯛ ꯃꯌꯥꯝ ꯆꯥꯗꯨꯅ ꯂꯩ꯫ ꯃꯗꯨꯒꯤ ꯃꯊꯛꯇ ꯌꯨꯝꯕꯨꯁꯤꯡ ꯑꯗꯨꯅ ꯃꯉꯣꯟꯗ ꯁꯥ ꯉꯥ ꯌꯥꯎꯕ ꯑꯦꯟꯁꯥꯡ ꯈꯛꯇ ꯅꯠꯇꯅ ꯗꯍꯤ, ꯁꯪꯒꯣꯝ, ꯈꯦꯔꯅꯆꯤꯡꯕ ꯑꯊꯨꯝ ꯑꯍꯥꯎꯁꯤꯡꯁꯨ ꯌꯥꯝꯅ ꯄꯤꯖꯔꯝꯃꯤ꯫ ꯃꯔꯝ ꯑꯁꯤꯅ ꯀ꯭ꯋꯥꯛ ꯑꯗꯣ ꯌꯥꯝꯅ ꯅꯣꯏ ꯄꯦꯜꯂꯗꯨꯅ ꯃꯃꯥꯟꯅꯕ ꯀ꯭ꯋꯥꯛ ꯑꯇꯩꯁꯤꯡ ꯑꯗꯣ ꯎꯁꯤꯠꯇꯕ ꯈꯛꯇ ꯅꯠꯇꯅ ꯃꯉꯣꯟꯗꯒꯤ ꯍꯦꯟꯕ ꯎꯆꯦꯛ ꯃꯈꯜ ꯑꯇꯩ ꯑꯇꯩꯕꯨꯁꯨ ꯊꯑꯣꯏ ꯎꯁꯤꯠꯇꯕ ꯑꯁꯨꯝ ꯍꯧꯔꯛꯈꯤ꯫ ꯅꯣꯡꯃꯗꯤ ꯀꯪꯉꯥ ꯈꯔ ꯁꯃꯨꯗ꯭ꯔ ꯃꯄꯥꯜꯗ ꯄꯥꯏꯔꯛꯈꯤ꯫ ꯃꯇꯝ ꯑꯗꯨꯗ ꯀ꯭ꯋꯥꯛ ꯑꯗꯨꯅ ꯀꯪꯉꯥꯁꯤꯡ ꯑꯗꯨꯒꯤ ꯃꯅꯥꯛꯇ ꯆꯪꯁꯤꯟꯗꯨꯅ ꯌꯥꯝꯅ ꯌꯥꯡꯅ ꯄꯥꯏꯕ ꯉꯝꯂꯕ ꯎꯆꯦꯛꯁꯤꯡ ꯑꯗꯨꯒꯤ ꯃꯅꯨꯡꯗ ꯀꯅꯥꯅ ꯈ꯭ꯋꯥꯏꯗꯒꯤ ꯍꯦꯟꯕꯒꯦ ꯍꯥꯏꯕꯗꯣ ꯈꯪꯅꯤꯡꯂꯛꯈꯤ꯫ ꯃꯈꯣꯏꯒꯤ ꯃꯔꯛꯇꯒꯤ ꯈ꯭ꯋꯥꯏꯗꯒꯤ ꯌꯥꯡꯅ ꯄꯥꯏꯕ ꯉꯝꯕ ꯀꯪꯉꯥ ꯑꯃ ꯀꯧꯊꯣꯛꯂꯒ, "ꯀꯪꯉꯥ, ꯅꯪ ꯊꯣꯔꯛꯎ, ꯑꯩꯈꯣꯏ ꯑꯅꯤ ꯄꯥꯏꯕ ꯇꯥꯟꯅꯁꯤ" ꯍꯥꯏꯅ ꯁꯤꯡꯅꯔꯛꯂꯝꯃꯤ꯫ ꯀꯪꯉꯥꯁꯤꯡ ꯑꯗꯨꯅ ꯃꯍꯥꯛꯅ ꯍꯥꯏꯔꯤꯕ ꯋꯥꯗꯣ ꯇꯥꯕꯗ ꯐꯥꯛ ꯐꯥꯛ ꯅꯣꯛꯂꯝꯃꯤ꯫ ꯃꯈꯣꯏꯅ ꯍꯥꯏꯈꯤ, "ꯀ꯭ꯋꯥꯛ, ꯑꯩꯈꯣꯏ ꯑꯁꯦ ꯃꯥꯅꯁ ꯁꯔꯣꯕꯣꯔꯗ ꯂꯩꯕ ꯉꯥꯛꯇꯅꯤ꯫ ꯃꯥꯂꯦꯝ ꯑꯁꯤꯒꯤ ꯃꯐꯝ ꯄꯨꯝꯅꯃꯛꯇ ꯌꯧꯅꯤꯡ ꯌꯧꯅꯤꯡꯕ ꯃꯐꯝꯗ ꯄꯥꯏꯗꯨꯅ ꯂꯩꯕꯅꯤ꯫ ꯍꯦ ꯀꯂꯛ ꯀꯟꯖꯥꯎꯕ ꯀ꯭ꯋꯥꯛ, ꯅꯣꯡꯃꯗꯣꯜꯗ ꯄꯥꯏꯔꯤꯕꯁꯤꯡꯒꯤ ꯃꯅꯨꯡꯗ ꯑꯩꯈꯣꯏꯗꯤ ꯁꯟꯃꯥꯟ, ꯃꯤꯡꯆꯠ ꯐꯪꯗꯨꯅ ꯂꯩꯔꯤꯕꯅꯤ꯫ ꯅꯪꯅ ꯀ꯭ꯋꯥꯛ ꯑꯃ ꯑꯣꯏꯔꯒ ꯄꯥꯏꯕ ꯇꯥꯟꯅꯁꯤ ꯍꯥꯏꯗꯨꯅ ꯃꯁꯥ ꯑꯃꯨꯛ ꯑꯃꯨꯛ ꯈꯞꯄꯗ ꯊꯥꯞꯅ ꯊꯥꯞꯅ ꯌꯧꯅ ꯄꯥꯏꯕ ꯉꯝꯕ ꯃꯁꯥ ꯑꯅꯤ ꯃꯆꯨ ꯄꯨꯝꯕ ꯄꯨꯝꯂꯪ ꯂꯪꯂꯕ ꯀꯪꯉꯥ ꯑꯁꯤꯗ ꯀꯔꯤꯒꯤ ꯁꯤꯡꯅꯔꯨꯔꯤ? ꯑꯗꯨꯒ ꯀ꯭ꯋꯥꯛ ꯅꯍꯥꯛꯅ ꯀꯔꯝꯅ ꯀꯪꯉꯥ ꯑꯩꯈꯣꯏꯒ ꯄꯥꯏꯃꯤꯟꯅꯒꯗꯧꯔꯤꯕꯅꯣ?" ꯃꯗꯨꯗ ꯅꯥꯄꯜ ꯆꯥꯎꯔꯕ ꯀ꯭ꯋꯥꯛ ꯑꯗꯨꯅ ꯍꯥꯏꯔꯛꯈꯤ, "ꯀꯪꯉꯥꯁꯥ, ꯄꯥꯏꯕꯒꯤ ꯃꯍꯩ ꯑꯩꯅ ꯂꯣꯏꯅ ꯈꯪꯏ꯫ ꯃꯊꯛꯂꯣꯝꯗ ꯄꯥꯏꯈꯠꯄ ꯍꯥꯏꯕꯁꯦ ꯃꯈꯜ 101 ꯁꯨꯕꯅꯤ꯫ ꯃꯈꯜ ꯈꯨꯗꯤꯡꯃꯛ ꯑꯩ ꯂꯣꯏꯅ ꯈꯪꯏ꯫ ꯑꯩ ꯂꯣꯏꯅ ꯁꯤꯖꯤꯟꯅꯕ ꯉꯝꯃꯤ꯫ ꯈꯣꯡꯆꯠ ꯑꯃꯨꯛꯇ ꯌꯨꯊꯛ 100ꯒꯤ ꯂꯝ ꯄꯥꯏꯕ ꯉꯝꯃꯤ꯫" ꯃꯗꯨꯗꯒꯤ ꯃꯍꯥꯛꯅ ꯄꯥꯏꯕꯒꯤ ꯃꯑꯣꯡꯁꯤꯡ ꯑꯗꯣ ꯃꯊꯪ ꯃꯊꯪ ꯍꯥꯏꯕ ꯍꯧꯔꯛꯈꯤ꯫ ꯃꯍꯥꯛꯅ ꯍꯥꯏꯔꯤꯕꯁꯤꯡ ꯑꯗꯨꯒꯤ ꯃꯅꯨꯡꯗ ꯈꯨꯗꯝ ꯈꯔꯗꯤ ꯃꯊꯛꯂꯣꯝꯗ ꯄꯥꯏꯈꯠꯅꯕ ꯃꯁꯥ ꯑꯅꯤ ꯑꯗꯣ ꯃꯈꯥꯔꯣꯝꯗ ꯈꯞꯊꯕ, ꯃꯈꯥꯔꯣꯝꯗ ꯄꯥꯏꯊꯅꯕ ꯃꯁꯥ ꯑꯅꯤ ꯑꯗꯣ ꯍꯥꯏꯒꯠꯄ, ꯃꯥꯡꯂꯣꯝꯗ ꯄꯥꯏꯁꯤꯟꯅꯅꯕ ꯃꯁꯥ ꯑꯅꯤ ꯑꯗꯣ ꯇꯨꯡꯂꯣꯝꯗ ꯈꯞꯇꯣꯛꯄ, ꯆꯨꯝꯗ꯭ꯔꯤꯡ ꯄꯥꯏꯅꯅꯕꯒꯤ ꯃꯁꯥ ꯑꯅꯤ ꯑꯗꯣ ꯀꯔꯝꯕ ꯐꯤꯕꯝꯗ ꯊꯝꯒꯅꯤ ꯍꯥꯏꯕꯒꯤ ꯃꯑꯣꯡ, ꯃꯊꯛꯂꯣꯝꯗ ꯈꯪꯋꯥꯡ ꯋꯥꯡꯈꯠꯅ ꯄꯥꯏꯅꯅꯕꯒꯤ ꯈꯣꯡ ꯍꯣꯠꯄ, ꯇꯞꯅ ꯄꯥꯏꯅꯅꯕꯒꯤ ꯃꯁꯥ ꯈꯞꯄꯒꯤ ꯃꯑꯣꯡ, ꯀꯣꯏꯔꯩ ꯂꯩꯅ ꯄꯥꯏꯊꯔꯛꯄꯒꯤ ꯅꯨꯡꯁꯤꯠꯄꯨ ꯍꯣꯟꯕꯒꯤ ꯀꯥꯡꯂꯣꯟꯅꯆꯤꯡꯕꯁꯤꯡ ꯑꯁꯦ ꯅꯠꯇꯕꯗ, ꯖꯒꯣꯏ ꯁꯥ ꯁꯥꯗꯨꯅ ꯄꯥꯏꯅꯅꯕ ꯀꯥꯡꯂꯣꯟ 74 ꯑꯃꯒ ꯂꯩꯔꯤ ꯍꯥꯏꯕ ꯑꯁꯤꯅꯤ꯫ ꯃꯗꯨꯗ ꯀ꯭ꯋꯥꯛ ꯑꯗꯨꯅ ꯃꯈꯥ ꯇꯥꯈꯤ, "ꯀꯪꯉꯥꯁꯥ, ꯍꯥꯏꯔꯤꯕ ꯄꯥꯏꯕꯒꯤ ꯃꯑꯣꯡ ꯑꯁꯤꯗ ꯆꯠꯅ ꯀꯥꯡꯂꯣꯟ ꯀꯥꯏꯗꯅ ꯅꯈꯣꯏꯒꯤ ꯅꯃꯥꯡꯗ ꯄꯥꯏꯕꯤꯒꯦ꯫ ꯃꯇꯝ ꯑꯗꯨꯗ ꯑꯩ ꯑꯁꯦ ꯀꯌꯥ ꯌꯥꯝꯅ ꯀꯟꯕ ꯍꯩꯕꯒꯦ ꯍꯥꯏꯕꯗꯣ ꯅꯃꯤꯠ ꯊꯤꯠꯅ ꯎꯕ ꯐꯪꯒꯅꯤ꯫ ꯑꯩꯒ ꯄꯥꯏꯃꯤꯟꯅꯅꯕ ꯀꯪꯉꯥ ꯃꯔꯛꯇꯒꯤ ꯑꯃ ꯆꯣꯡꯊꯣꯔꯛꯎ" ꯍꯥꯏꯔꯛꯈꯤ꯫ ꯃꯍꯥꯛꯅ ꯀꯔꯝꯕ ꯈꯨꯠꯄꯥꯏꯗ ꯄꯥꯏꯌꯨ ꯍꯥꯏꯕꯒꯦ ꯍꯥꯏꯅ ꯃꯈꯣꯏꯗ ꯃꯈꯧ ꯄꯣꯡꯅ ꯍꯥꯏꯔꯒ ꯁꯦꯝ ꯁꯥꯗꯨꯅ ꯂꯩꯈꯤ꯫ ꯃꯗꯨꯗ ꯀꯪꯉꯥꯁꯤꯡ ꯑꯗꯨꯒꯤ ꯃꯔꯛꯇꯒꯤ ꯑꯃꯅ ꯍꯥꯏꯔꯛꯈꯤ, "ꯀ꯭ꯋꯥꯛ, ꯆꯨꯝꯃꯤ ꯅꯪꯅ ꯍꯥꯏꯕ, ꯄꯥꯏꯕꯒꯤ ꯃꯈꯜ 101 ꯑꯗꯨꯒꯤ ꯃꯅꯨꯡꯗꯒꯤ ꯑꯃꯗ ꯍꯦꯛꯇ ꯅꯍꯥꯛ ꯄꯥꯏꯒꯗꯧꯔꯤꯕꯅꯤ꯫ ꯑꯩꯈꯣꯏ ꯀꯪꯉꯥꯁꯤꯡꯅ ꯈꯪꯖꯕꯗꯤ ꯄꯥꯏꯕꯒꯤ ꯃꯑꯣꯡ ꯑꯃꯈꯛꯇꯅꯤ꯫ ꯑꯩꯅ ꯈꯪꯖꯕ ꯃꯑꯣꯡ ꯑꯃ ꯑꯗꯨꯗ ꯑꯩꯍꯥꯛ ꯄꯥꯏꯖꯒꯦ꯫ ꯀ꯭ꯋꯥꯛ, ꯅꯪꯅ ꯍꯥꯏꯔꯤꯕ ꯃꯑꯣꯡꯁꯤꯡ ꯑꯗꯨꯒꯤ ꯃꯅꯨꯡꯗꯒꯤ ꯅꯪꯅ ꯈꯔ ꯍꯩꯅꯕ ꯑꯃ ꯍꯦꯛꯇ ꯄꯥꯏꯌꯨ, ꯑꯩ ꯏꯜꯂꯒꯦ꯫" ꯃꯇꯝ ꯑꯗꯨꯗ ꯀ꯭ꯋꯥꯛ ꯑꯗꯨꯒꯤ ꯃꯃꯥꯟꯅꯕꯁꯤꯡ ꯃꯊꯪ ꯃꯊꯪ ꯄꯥꯏꯔꯛꯇꯨꯅ ꯃꯐꯝ ꯑꯗꯨꯗ ꯊꯨꯡꯂꯔꯦ꯫ ꯀ꯭ꯋꯥꯛ ꯃꯌꯥꯝ ꯑꯗꯨꯅ ꯀꯪꯉꯥꯁꯤꯡ ꯑꯗꯨꯗ ꯅꯣꯛ ꯅꯣꯛꯇꯨꯅ, "ꯃꯇꯧ ꯀꯔꯝꯅ ꯃꯁꯥ ꯃꯈꯞ ꯑꯃꯠꯇ ꯍꯩꯕ, ꯃꯄꯥꯏ ꯃꯑꯣꯡ ꯑꯃꯈꯛꯇꯪ ꯈꯪꯕ ꯀꯪꯉꯥꯁꯤꯡ ꯑꯁꯤꯒ ꯄꯥꯏꯕꯒꯤ ꯀꯥꯡꯂꯣꯟ ꯃꯁꯥ ꯃꯈꯞ 100 ꯄꯥꯏꯕ ꯉꯝꯕ ꯀ꯭ꯋꯥꯛꯀ ꯀꯔꯝꯅ ꯂꯝꯕꯥ ꯇꯧꯅꯒꯗꯧꯔꯤꯕꯅꯣ?" ꯀ꯭ꯋꯥꯛꯁꯤꯡ ꯑꯗꯨꯅ ꯑꯁꯨꯝꯅ ꯃꯈꯥ ꯇꯥꯅ ꯍꯥꯏꯔꯛꯈꯤ, "ꯑꯩꯈꯣꯏ ꯀ꯭ꯋꯥꯛꯀꯤ ꯃꯄꯥꯏ ꯈꯣꯡꯆꯠ ꯃꯈꯜ 101ꯒꯤ ꯃꯅꯨꯡꯗ ꯑꯃꯠꯇꯅꯁꯨ ꯀꯪꯉꯥ ꯑꯁꯤꯕꯨ ꯁꯣꯏꯗꯅ ꯈꯨꯗꯨꯝ ꯆꯟꯕ ꯉꯝꯒꯅꯤ꯫" ꯃꯁꯤꯒꯤ ꯃꯇꯨꯡꯗꯒꯤꯗꯤ ꯀ꯭ꯋꯥꯛꯀ ꯀꯪꯉꯥꯒ ꯑꯅꯤ ꯑꯗꯣ ꯁꯤꯡꯅꯗꯨꯅ ꯄꯥꯏꯈꯠꯃꯤꯟꯅꯈ꯭ꯔꯦ꯫ ꯀꯪꯉꯥꯅ ꯃꯁꯥꯁꯤꯡ ꯑꯗꯣ ꯈꯞ ꯈꯞꯇꯨꯅ ꯑꯃꯨꯛ ꯑꯃꯨꯛ ꯄꯥꯏꯔꯛꯄ ꯑꯗꯨꯒꯤ ꯁꯔꯨꯛ 100 100 ꯍꯦꯟꯅ ꯀ꯭ꯋꯥꯛꯅ ꯃꯥꯡ ꯊꯥ ꯊꯥꯗꯨꯅ ꯄꯥꯏꯔꯛꯂꯦ꯫ ꯀꯪꯉꯥꯁꯤꯡ ꯑꯗꯨꯗꯤ ꯃꯍꯥꯛꯅ ꯉꯛꯇ ꯁꯛꯇꯤ ꯑꯃꯗꯤ ꯃꯁꯥ ꯃꯈꯞ ꯑꯗꯣ ꯃꯑꯣꯡ ꯏꯀꯥꯏ ꯀꯥꯏꯗꯅ ꯇꯨꯃꯤꯟ ꯇꯨꯃꯤꯟꯅ ꯑꯗꯨꯝ ꯄꯥꯏꯔꯤ꯫ ꯀ꯭ꯋꯥꯛ ꯑꯗꯨꯅ ꯃꯥꯒꯤ ꯇꯧꯕ ꯉꯝꯕ ꯎꯠꯇꯨꯅ ꯃꯁꯥ ꯆꯣꯛꯊꯒꯅꯤ ꯍꯥꯏꯕ ꯈꯟꯗꯅ ꯃꯑꯣꯡ ꯃꯑꯣꯡꯗ ꯄꯥꯏꯗꯨꯅ ꯀꯪꯉꯥ ꯑꯗꯨꯒꯤ ꯃꯥꯡ ꯊꯥꯗꯨꯅ, "ꯃꯁꯤꯅ ꯃꯄꯥꯏ ꯑꯗꯨ ꯀꯧꯏ, ꯃꯁꯤꯅ ꯑꯗꯨꯅꯤ" ꯍꯥꯏꯗꯨꯅ ꯃꯆꯤꯟꯗ ꯆꯕꯦꯡ ꯆꯕꯦꯡ ꯂꯣꯟꯗꯨꯅ ꯅꯥꯄꯜ ꯇꯧꯅ ꯄꯥꯏꯔꯤ꯫ ꯀ꯭ꯋꯥꯛꯀꯤ ꯇꯧꯕ ꯉꯝꯕ ꯑꯃꯗꯤ ꯈꯨꯠꯄꯥꯏ ꯃꯑꯣꯡ ꯃꯑꯣꯡ ꯄꯨꯊꯣꯛꯇꯨꯅ ꯀꯪꯉꯥꯒꯤ ꯃꯥꯡ ꯊꯥ ꯊꯥꯗꯨꯅ ꯄꯥꯏꯔꯛꯄ ꯑꯗꯨꯗ ꯀ꯭ꯋꯥꯛ ꯃꯌꯥꯝꯅ "ꯕꯥꯂꯣ, ꯕꯥꯂꯣ, ꯐꯖꯩ, ꯐꯖꯩ" ꯍꯥꯏꯅ ꯂꯥꯎꯅꯔꯛꯈꯤ꯫ ꯀꯪꯉꯥ ꯑꯗꯨꯗꯤ ꯃꯍꯥꯛꯀꯤ ꯃꯍꯧꯁꯥꯒꯤ ꯇꯥꯏꯕꯪ ꯃꯄꯨꯅ ꯄꯤꯔꯛꯄ ꯈꯨꯠꯄꯥꯏ ꯄꯥꯏꯕꯒꯤ ꯃꯑꯣꯡ ꯑꯗꯨ ꯏꯍꯣꯡ ꯍꯣꯡꯗꯅ, ꯆꯥꯡ ꯀꯥꯏꯗꯅ ꯑꯗꯨꯝ ꯇꯨꯃꯤꯟꯅ ꯄꯥꯏꯔꯤ꯫ ꯑꯍꯥꯟꯕꯗꯗꯤ ꯀꯪꯉꯥ ꯑꯗꯣ ꯀ꯭ꯋꯥꯛꯇꯒꯤ ꯁꯣꯊꯍꯧꯔꯦ꯫ ꯃꯗꯨ ꯎꯕꯗ ꯀ꯭ꯋꯥꯛꯁꯤꯡ ꯑꯗꯨꯅ ꯀꯔꯦꯝꯅꯔꯝꯃꯤ꯫ ꯀ꯭ꯋꯥꯛꯁꯤꯡ ꯑꯗꯨꯅ ꯂꯪꯅꯔꯛꯄꯗꯣ ꯇꯥꯕꯗ ꯀꯪꯉꯥꯗꯣ ꯄꯥꯛ ꯆꯥꯎꯕ ꯁꯃꯨꯗ꯭ꯔꯒꯤ ꯏꯄꯥꯛ ꯃꯊꯛꯇ ꯄꯥꯏꯔꯛꯂꯦ꯫ ꯃꯇꯝ ꯑꯗꯨꯗ ꯀꯪꯉꯥ ꯑꯗꯨꯒꯤ ꯃꯃꯥꯡ ꯊꯥꯒꯦ ꯍꯥꯏꯗꯨꯅ ꯀ꯭ꯋꯥꯛ ꯑꯗꯨꯅ ꯌꯥꯝꯅ ꯀꯟꯅ ꯃꯁꯥ ꯈꯞꯇꯨꯅ ꯁꯃꯨꯗ꯭ꯔ ꯃꯊꯛꯇ ꯑꯁꯨꯝ ꯄꯥꯏꯔꯛꯄꯗ ꯀꯨꯏꯅ ꯄꯥꯏꯔꯛꯄꯒꯤ ꯆꯣꯛꯊꯔꯛꯇꯨꯅ ꯄꯣꯊꯥꯅꯤꯡꯂꯛꯇꯨꯅ ꯆꯤꯡ ꯃꯥꯜ, ꯎꯖꯥꯎ ꯋꯥꯖꯥꯎ ꯑꯁꯨꯝ ꯑꯣꯟꯅ ꯑꯣꯟꯅ ꯌꯦꯡꯂꯛꯄꯗ ꯏꯁꯤꯡꯒꯤ ꯏꯁꯤꯡꯃꯛꯇ ꯉꯥꯏꯈ꯭ꯔꯦ꯫ ꯄꯣꯊꯥꯐꯝ ꯂꯩꯔꯛꯇ꯭ꯔꯦ꯫ ꯆꯣꯛꯊꯕꯅ ꯃꯁꯥ ꯑꯅꯤ ꯑꯗꯣ ꯈꯞꯄ ꯉꯝꯗ꯭ꯔꯦ꯫ ꯇꯧꯐꯝ ꯈꯪꯗ꯭ꯔꯦ꯫ ꯋꯥꯈꯜꯁꯨ ꯃꯥꯡꯈ꯭ꯔꯦ꯫ ꯀꯤꯕꯅ ꯃꯁꯥ ꯊꯛ ꯊꯛ ꯅꯤꯛꯂꯦ꯫ ꯁꯃꯨꯗ꯭ꯔ ꯃꯊꯛꯇ ꯄꯥꯏꯕ ꯉꯝꯕ ꯉꯝꯗꯕꯒꯨꯝ ꯀ꯭ꯋꯥꯛ ꯑꯗꯨꯅ ꯑꯁꯨꯝꯅ ꯋꯥꯈꯜ ꯇꯧꯔꯛꯏ, "ꯑꯩ ꯍꯧꯖꯤꯛ ꯀꯗꯥꯏꯗ ꯄꯥꯏꯁꯤꯒꯦ? ꯑꯁꯨꯛ ꯄꯥꯛꯄ ꯏꯄꯥꯛ ꯑꯁꯤꯗꯤ ꯀꯗꯥꯏꯗꯒꯤ ꯂꯥꯟꯕ ꯉꯝꯒꯗꯒꯦ? ꯏꯁꯤꯡ ꯃꯅꯨꯡ ꯑꯁꯤꯒꯤ ꯑꯀꯤꯕꯒꯤ ꯃꯁꯛ ꯑꯣꯏꯔꯕ ꯏꯁꯤꯡꯗ ꯂꯩꯕ ꯖꯤꯕꯃꯛꯇꯅꯁꯨ ꯄꯤꯛ ꯊꯟꯅ ꯂꯩꯔꯤ꯫ ꯁꯃꯨꯗ꯭ꯔ ꯑꯁꯤꯗꯤ ꯑꯀꯥꯁꯇꯒꯤ ꯍꯦꯟꯅ ꯄꯥꯛꯈ꯭ꯔꯦꯗ꯫" ꯄꯨꯛꯆꯦꯜ ꯆꯥꯎꯔꯕ ꯀꯪꯉꯥ ꯑꯗꯨꯅ ꯀ꯭ꯋꯥꯛ ꯑꯗꯣ ꯌꯥꯝꯅ ꯆꯣꯛꯊꯕ ꯎꯔꯗꯨꯅ ꯊꯧꯖꯥꯜ ꯂꯩꯕꯒꯤ ꯍꯧꯅꯕ ꯑꯣꯏꯅ ꯑꯁꯨꯝꯅ ꯍꯥꯏꯔꯛꯏ, "ꯀ꯭ꯋꯥꯛ, ꯅꯪꯅ ꯑꯩꯉꯣꯟꯗ ꯅꯨꯡꯁꯤꯠꯇ ꯄꯥꯏꯕꯒꯤ ꯃꯑꯣꯡ ꯀꯌꯥ ꯍꯥꯏꯈ꯭ꯔꯦ꯫ ꯑꯗꯨꯕꯨ ꯑꯩꯉꯣꯟꯗ ꯍꯧꯖꯤꯛ ꯅꯪꯅ ꯄꯥꯏꯔꯤꯕ ꯃꯄꯥꯏ ꯅꯍꯥꯛꯀꯤ ꯃꯁꯥ ꯑꯅꯤ ꯑꯗꯣ ꯁꯃꯨꯗ꯭ꯔꯒꯤ ꯏꯁꯤꯡꯗ ꯁꯣꯛꯅꯤꯡ ꯁꯣꯛꯃꯥꯡ ꯇꯧꯗꯨꯅ, ꯅꯆꯤꯜ ꯑꯗꯨꯅ ꯏꯃꯥꯏꯗ ꯆꯛ ꯆꯛ ꯊꯤꯟꯗꯨꯅ, ꯅꯨꯡꯁꯥ ꯊꯕꯦꯠ ꯊꯕꯦꯠ ꯍꯣꯟꯗꯨꯅ ꯄꯥꯏꯔꯤꯕ ꯃꯄꯥꯏ ꯑꯁꯤꯗꯤ ꯀꯔꯝꯕ ꯀꯔꯤ ꯈꯨꯠꯄꯥꯏ ꯀꯧꯕꯒꯦꯅꯦ? ꯅꯪꯅ ꯇꯥꯛꯄꯤꯈꯤꯕ ꯑꯗꯨꯗ ꯌꯥꯎꯗꯦꯅ, ꯅꯪꯅ ꯍꯧꯖꯤꯛ ꯄꯥꯏꯔꯤꯕꯁꯤꯕꯨ ꯀꯔꯤ ꯀꯧꯕꯒꯦ?" ꯃꯗꯨꯗ ꯀ꯭ꯋꯥꯛ ꯑꯗꯨꯅ ꯍꯥꯏꯔꯛꯈꯤ, "ꯄꯨꯛꯆꯦꯜ ꯆꯥꯎꯔꯕ ꯀꯪꯉꯥ, ꯑꯩꯒꯤ ꯂꯥꯏꯕꯛꯅ ꯑꯩꯕꯨ ꯀ꯭ꯋꯥꯛ ꯑꯣꯏꯅ ꯄꯣꯛꯂꯨꯔꯦ꯫ ꯑꯩꯕꯨ ꯇꯣꯔꯕꯥꯟ ꯌꯧꯍꯟꯕꯤꯌꯨ" ꯑꯁꯤ ꯍꯥꯏꯗꯨꯅ ꯀ꯭ꯋꯥꯛ ꯑꯗꯨꯅ ꯀꯨꯏꯅ ꯄꯥꯏꯔꯛꯄꯒꯤ ꯀꯔꯤꯁꯨ ꯀꯥꯟꯅꯗꯕꯗ ꯃꯄꯥꯏ ꯃꯌꯥꯝ ꯑꯃ ꯎꯠꯂꯨꯕꯗꯒꯤ ꯃꯁꯥꯗꯣ ꯆꯣꯛꯊꯕ ꯍꯦꯟꯃꯟꯈꯤꯕꯗꯒꯤ ꯃꯍꯥꯛꯀꯤ ꯃꯁꯥ ꯑꯅꯤ ꯑꯗꯣ ꯑꯗꯨꯒ ꯃꯆꯤꯜ ꯑꯗꯨꯅ ꯏꯁꯤꯡꯗ ꯏꯆꯣꯠ ꯆꯣꯠꯇꯨꯅ ꯁꯃꯨꯗ꯭ꯔꯒꯤ ꯏꯌꯥꯏꯗ ꯄꯥꯏꯕ ꯉꯝꯂꯛꯇꯗꯨꯅ ꯇꯞꯅ ꯇꯞꯅ ꯇꯥꯔꯛꯂꯦ꯫ ꯃꯍꯥꯛꯅ ꯀꯪꯉꯥ ꯑꯗꯨꯗ ꯀꯟꯕꯤꯅꯅꯕ ꯍꯟꯅ ꯍꯟꯅ ꯍꯥꯏꯖꯈꯤ꯫ ꯃꯗꯨꯗ ꯀꯪꯉꯥ ꯑꯗꯨꯅ ꯀ꯭ꯋꯥꯛꯀꯤ ꯃꯇꯧ ꯑꯗꯨ ꯌꯦꯡꯂꯒ ꯏꯁꯤꯡꯗꯒꯤ ꯂꯧꯈꯠꯄꯤꯈꯤ ꯑꯃꯁꯨꯡ ꯃꯊ꯭ꯋꯥꯏ ꯀꯟꯕꯤꯈꯤ꯫